ꯋꯥꯏ ꯏꯇꯥꯎ, ꯉꯁꯤꯗꯤ ꯑꯃꯨꯛ ꯌꯥꯍꯧ ꯊꯦꯡꯗꯅ ꯍꯧꯒꯠꯄ, ꯉꯔꯥꯡ ꯊꯦꯡꯈꯤꯗꯅ ꯇꯨꯝꯕ꯫ ꯀꯥꯏ ꯆꯠꯂꯨꯕꯅꯣ ꯏꯇꯥꯎ, ꯅꯪ ꯉꯔꯥꯡ ꯊꯦꯡꯉꯦ ꯍꯥꯏꯗꯨꯕꯨ ꯇꯨꯝꯕ? ꯊꯦꯡꯉꯐꯥꯎ ꯒꯦꯝ ꯁꯥꯟꯅ ꯂꯩꯊꯣꯛꯎꯔꯦꯕꯀꯣ, ꯑꯗꯩ ꯇꯨꯝꯕꯗ ꯄꯨꯡ 11:30 ꯇꯥꯔ ꯂꯩꯔꯝꯕ ꯋꯥꯅꯤꯗ, ꯒꯦꯝ ꯅꯨꯡꯉꯥꯏꯅ ꯁꯨꯝ ꯁꯥꯟꯅ ꯂꯩꯔꯤꯉꯩꯗ꯫ ꯏꯇꯥꯎꯁꯨ ꯊꯦꯡꯉꯐꯥꯎ ꯒꯦꯝ ꯁꯥꯟꯅꯕꯁꯦ ꯐꯠꯇꯃꯦꯗ, ꯃꯤꯠꯁꯨ ꯁꯣꯛꯄꯅꯤ, ꯍꯛꯆꯥꯡ ꯁꯣꯛꯄꯅꯤ, ꯁꯥꯟꯅꯔꯨꯅꯨ ꯍꯌꯦꯡꯈꯩꯗꯤ꯫ ꯍꯣꯏ, ꯑꯗꯨꯕꯨꯗꯤ ꯆꯨꯝꯃꯤ ꯏꯇꯥꯎ, ꯑꯗꯨ ꯅꯪ ꯈꯪꯗꯦ, ꯈꯨꯅꯨꯡꯉꯥꯏ ꯒꯦꯝ ꯅꯪ ꯁꯥꯟꯅꯔꯗꯤ ꯈꯪꯗꯧꯅꯤ ꯅꯪ꯫ ꯑꯩꯗꯤ ꯁꯨꯡꯁꯥꯟ ꯁꯥꯟꯅꯔꯣꯏ, ꯍꯩꯁꯨ ꯍꯩꯇꯦ, ꯑꯩꯈꯣꯏ ꯃꯥꯅꯁꯨ ꯌꯥꯗꯦ ꯐꯣꯟ ꯄꯥꯏꯕ꯫ ꯀꯩꯒꯤꯅꯣ ꯏꯇꯥꯎ, ꯅꯣꯏ ꯃꯥꯅ ꯐꯣꯟ ꯄꯥꯏꯕ ꯌꯥꯗ꯭ꯔꯤꯗꯤ? ꯑꯩꯈꯣꯏꯗꯤ ꯑꯗꯨꯝ ꯌꯥꯏꯅꯦ, ꯑꯩꯈꯣꯏ ꯃꯥ ꯑꯗꯨꯝ ꯄꯥꯏꯍꯜꯂꯦ꯫ ꯅꯪ ꯀꯔꯤꯒꯤꯅꯣ? ꯑꯩꯈꯣꯏ ꯃꯥꯅ ꯍꯥꯏꯕ, ꯐꯣꯟ ꯄꯥꯏꯔꯗꯤ ꯃꯤꯠꯁꯨ ꯁꯣꯛꯏ ꯍꯥꯏ, ꯑꯗꯒꯤ ꯐꯠꯇꯦꯅ ꯄꯥꯏꯍꯟꯗ꯭ꯔꯤꯕ, ꯄꯤꯛꯏꯌꯦ, ꯍꯧꯖꯤꯛ ꯄꯥꯏꯕ ꯌꯥꯗ꯭ꯔꯤ꯫ ꯅꯣꯛꯄꯨ ꯅꯣꯛꯅꯤꯡꯉꯤ꯫ ꯅꯣꯏ ꯃꯥꯅ ꯐꯠꯇꯦ ꯍꯥꯏꯕ ꯐꯣꯟ ꯄꯥꯏꯕ? ꯑꯄꯪ꯫ ꯄꯪꯉꯤꯅꯦ ꯅꯪ ꯑꯗꯨ ꯐꯣꯟ ꯄꯥꯏ, ꯑꯩꯈꯣꯏ ꯄꯥꯏꯔꯤꯁꯤꯗꯤ, ꯑꯩꯈꯣꯏ ꯄꯥꯏꯕ ꯌꯥꯔꯤꯁꯤꯗꯤ ꯍꯥꯏꯖꯗꯣꯏꯅꯦ ꯅꯣꯏ ꯃꯥꯅ ꯑꯄꯪ꯫ ꯑꯩꯈꯣꯏ ꯃꯥꯅꯗꯤ ꯑꯩꯉꯣꯟꯗ ꯍꯥꯏꯖꯟꯕꯗꯤ ꯑꯣꯏꯔꯣꯏꯗ, ꯑꯩꯒꯤ ꯐꯅꯕꯇ ꯑꯗꯨꯝ ꯍꯥꯏꯔꯤꯗꯨꯕꯨ ꯀꯃꯥꯏꯅ ꯍꯥꯏꯖꯟꯗꯣꯏꯅꯣ ꯅꯪ ꯍꯥꯏ? ꯅꯣꯏ ꯃꯥꯅ ꯍꯥꯏꯕꯗ ꯀꯤꯔꯒꯅ ꯑꯗꯨꯝ ꯄꯥꯏꯖꯗ꯭ꯔꯦꯅ, ꯒꯦꯝ ꯁꯥꯟꯅꯕ ꯍꯥꯏ ꯅꯨꯡꯉꯥꯏꯔꯖꯥꯠꯅꯤ, ꯅꯪ ꯈꯪꯗ꯭ꯔꯦ ꯍꯧꯖꯤꯛꯐꯥꯎ ꯒꯦꯝ ꯀꯔꯤꯅꯣ ꯐꯣꯟ ꯄꯥꯏ ꯐꯪꯗ꯭ꯔꯕꯅꯤꯅ꯫ ꯏꯇꯥꯎ, ꯅꯪ ꯋꯥꯔꯤꯁꯤꯗꯤ ꯀꯣꯛ ꯑꯗꯨꯝ ꯆꯤꯛꯏꯗ, ꯇꯣꯛꯑꯁꯤ ꯁꯤ ꯋꯥꯔꯤꯁꯤ꯫ ꯅꯪꯗꯤ ꯑꯗꯨꯅꯤ ꯏꯇꯥꯎ꯫ ꯆꯠꯁꯤ ꯂꯥꯛꯑꯣ, ꯋꯥꯀꯤꯡ ꯊꯦꯡꯈꯤꯅꯕꯅꯤ ꯂꯥꯛꯑꯣ꯫